ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ 135ꯁꯨꯕ ꯗꯨꯔꯥꯟ ꯀꯞꯀꯤ ꯏꯝꯐꯥꯜ ꯂꯦꯒ ꯏꯝꯐꯥꯜꯒꯤ ꯈꯨꯃꯟ ꯂꯝꯄꯥꯛ ꯃꯦꯟ ꯁ꯭ꯇꯦꯗꯤꯌꯝꯗ ꯍꯧꯖꯤꯛ ꯉꯥꯏꯍꯥꯛꯀꯤ ꯇꯨꯡꯗ ꯔꯥꯖ꯭ꯌꯄꯥꯜ ꯑꯖꯌ ꯀꯨꯃꯥꯔ ꯚꯜꯂꯥꯅ ꯍꯧꯗꯣꯛꯂꯒꯅꯤ꯫ ꯊꯧꯔꯝ ꯑꯁꯤꯗ ꯅꯥꯠꯀꯤ ꯑꯣꯏꯕ ꯇꯣꯉꯥꯟ ꯇꯣꯉꯥꯟꯕ ꯊꯧꯔꯝꯁꯤꯡ, ꯊꯥꯡ ꯇꯥ ꯌꯥꯎꯅ ꯖꯒꯣꯏ ꯑꯃꯗꯤ ꯏꯁꯩ ꯎꯠꯀꯅꯤ꯫ ꯉꯁꯤ ꯅꯨꯃꯤꯗꯥꯡꯋꯥꯏꯔꯝ ꯄꯨꯡ 5ꯗ ꯏꯝꯐꯥꯜ ꯂꯦꯒꯀꯤ ꯑꯣꯏꯅ ꯑꯍꯥꯟꯕ ꯃꯦꯆꯇ ꯅꯦꯔꯣꯀꯥ FC ꯑꯃꯁꯨꯡ ꯇ꯭ꯔꯥꯎ FC ꯂꯝꯕꯥ ꯊꯦꯡꯅꯒꯅꯤ꯫ ꯏꯝꯐꯥꯜ ꯈꯨꯃꯟ ꯂꯝꯄꯥꯛ ꯃꯦꯟ ꯁ꯭ꯇꯦꯗꯤꯌꯝꯗ ꯉꯁꯤ ꯑꯃꯁꯨꯡ ꯊꯥ ꯑꯁꯤꯒꯤ 30 ꯑꯃꯗꯤ ꯃꯊꯪ ꯊꯥꯒꯤ 3, 5, 9 ꯑꯃꯁꯨꯡ 12ꯗ ꯁꯥꯟꯅꯒꯗꯧꯔꯤꯕ ꯗꯨꯔꯥꯟ ꯀꯞꯀꯤ ꯃꯦꯆꯁꯤꯡ ꯑꯥꯀꯥꯁꯕꯥꯅꯤ ꯏꯝꯐꯥꯜꯅ ꯁꯉꯥꯏ ꯆꯦꯅꯦꯜꯗ ꯂꯥꯏꯚ ꯀꯃꯦꯟꯇ꯭ꯔꯤ ꯇꯧꯗꯨꯅ ꯁꯟꯗꯣꯛꯀꯅꯤ꯫ ꯉꯁꯤꯒꯤ ꯑꯣꯏꯅ ꯅꯨꯡꯊꯤꯜ ꯄꯨꯡ 5ꯗꯒꯤ ꯃꯦꯆ ꯂꯣꯏꯗ꯭ꯔꯤꯕ ꯐꯥꯎꯕ ꯑꯥꯀꯥꯁꯕꯥꯅꯤ ꯏꯝꯐꯥꯜꯅ ꯁꯉꯥꯏ ꯆꯦꯅꯦꯜꯗ ꯂꯥꯏꯚ ꯀꯃꯦꯟꯇ꯭ꯔꯤ ꯑꯁꯤ ꯁꯟꯗꯣꯛꯀꯅꯤ꯫ ꯏꯝꯐꯥꯜ ꯏꯁ ꯖꯤꯂꯥꯒꯤ ꯁꯩꯖꯥꯡ ꯆꯩꯔꯥꯎ ꯆꯤꯡꯗꯒꯤ ꯁꯦꯀ꯭ꯌꯨꯔꯤꯇꯤ ꯐꯣꯔꯁꯅ ꯉꯁꯤ ꯈꯨꯠꯁꯨ ꯈꯨꯠꯂꯥꯏ ꯀꯌꯥꯃꯔꯨꯝ ꯐꯥꯒꯠꯂꯦ꯫ ꯄꯨꯂꯤꯁꯀꯤ ꯄꯥꯎꯅ ꯍꯥꯏ, ꯈꯨꯠꯂꯥꯏꯁꯤꯡ ꯑꯗꯨꯒꯤ ꯃꯅꯨꯡꯗ ꯃꯦꯒꯥꯖꯤꯟ ꯌꯥꯎꯕ .303 ꯔꯥꯏꯐꯜ ꯑꯃ, 12 ꯕꯣꯔ ꯁꯤꯡꯒꯜ ꯕꯦꯔꯦꯜ ꯑꯍꯨꯝ, .22 ꯔꯥꯏꯐꯜ ꯑꯃ, ꯑꯦꯟꯇꯤ ꯔꯥꯏꯑꯣꯠ ꯒꯟ ꯑꯃ, ꯀꯥꯞꯄ ꯌꯥꯔꯤꯕ ꯃꯔꯨ 43, ꯍꯦꯟ ꯒ꯭ꯔꯦꯅꯦꯗ ꯑꯅꯤ ꯑꯃꯗꯤ AK ꯔꯥꯏꯐꯜꯒꯤ ꯃꯦꯒꯥꯖꯤꯟ ꯑꯃ ꯌꯥꯎꯔꯤ꯫ ꯏꯝꯐꯥꯜ ꯏꯁꯀꯤ ꯇꯣꯉꯥꯟ ꯇꯣꯉꯥꯟꯕ ꯃꯐꯝꯁꯤꯡ, ꯁꯟꯖꯦꯟꯊꯣꯡ, ꯊꯥꯡꯒꯄꯥꯠ ꯃꯄꯥꯟ, ꯃꯍꯥꯕꯂꯤ ꯄꯦꯂꯦꯁ ꯀꯝꯄꯥꯎꯟ, 14 ꯀ꯭ꯋꯥꯔꯇꯔ, AIR ꯏꯝꯐꯥꯜꯗ ꯊꯥ ꯑꯁꯤ 30ꯗꯒꯤ ꯑꯌꯨꯛ ꯄꯨꯡ 7ꯇꯒꯤ ꯑꯌꯨꯛ ꯄꯨꯡ 9 ꯐꯥꯎꯕ ꯃꯩ ꯐꯪꯂꯣꯏ ꯍꯥꯏꯅ MSPDCLꯅ ꯊꯣꯛꯄ ꯆꯦꯔꯣꯜ ꯑꯃꯗ ꯍꯥꯏꯔꯤ꯫ ꯑꯃꯔꯣꯝꯗ, ꯅꯣꯅꯦ ꯖꯤꯂꯥꯒꯤ ꯅꯨꯡꯕꯥ ꯃꯅꯥꯛꯇ ꯂꯩꯕ ꯔꯣꯡꯗꯥꯏ ꯚꯤꯂꯦꯖꯇꯁꯨ ꯉꯔꯥꯡ ꯑꯌꯨꯛ ꯄꯨꯡ 8ꯗꯒꯤ ꯊꯥ ꯑꯁꯤꯒꯤ 31 ꯅꯨꯃꯤꯗꯥꯡ ꯄꯨꯡ 6 ꯐꯥꯎꯕ ꯃꯩ ꯃꯨꯠꯀꯅꯤ ꯍꯥꯏꯔꯤ꯫ ꯕꯤꯔꯣꯙꯤ ꯁꯗꯁ꯭ꯌꯁꯤꯡꯅ ꯅꯤꯠ ꯀ꯭ꯋꯦꯁꯟ ꯄꯦꯄꯔ ꯂꯤꯛ ꯑꯣꯏꯕꯒꯤ ꯋꯥꯊꯣꯛꯇ ꯆꯔꯥꯡꯅꯕ ꯊꯣꯛꯄꯗꯒꯤ ꯁꯪꯁꯗꯀꯤ ꯃꯤꯐꯝ ꯉꯁꯤ ꯅꯨꯡꯊꯤꯜ ꯄꯨꯡ 2 ꯐꯥꯎꯕ ꯌꯩꯊꯣꯛꯈ꯭ꯔꯦ꯫ ꯉꯁꯤ ꯑꯌꯨꯛ ꯃꯤꯐꯝ ꯍꯦꯛ ꯍꯧꯕꯒ ꯂꯣꯛ ꯁꯚꯥ ꯑꯙ꯭ꯌꯛꯁ ꯑꯣꯝ ꯕꯤꯔꯂꯥꯅ ꯀꯃꯟꯋꯦꯜꯊ ꯒꯦꯝꯁꯇ ꯃꯥꯏ ꯄꯥꯛꯂꯕ ꯂꯩꯕꯥꯛ ꯑꯁꯤ ꯁꯥꯟꯅꯔꯣꯏꯁꯤꯡꯗ ꯊꯥꯒꯠꯄ ꯐꯣꯡꯗꯣꯛꯈꯤ꯫ ꯇꯨꯡꯗ ꯅꯤꯠ ꯀ꯭ꯋꯦꯁꯟ ꯂꯤꯛ ꯑꯣꯏꯈꯤꯕꯒꯤ ꯃꯥꯌꯣꯛꯇ ꯍꯟꯗꯛ ꯆꯠꯊꯈꯤꯕ ꯈꯣꯡꯖꯪꯗ ꯁꯔꯨꯛ ꯌꯥꯈꯤꯕ ꯃꯍꯩꯔꯣꯏꯁꯤꯡꯒꯤ ꯃꯊꯛꯇ ꯄꯨꯂꯤꯁꯅ ꯂꯧꯈꯠꯈꯤꯕ ꯊꯕꯛ ꯊꯧꯑꯣꯡꯁꯤꯡꯕꯨ ꯕꯤꯔꯣꯙꯤꯁꯤꯡꯅ ꯌꯥꯅꯤꯡꯗꯕ ꯐꯣꯡꯗꯣꯛꯈꯤ꯫ ꯃꯈꯥ ꯇꯥꯅ ꯆꯔꯥꯡꯅꯕ ꯊꯣꯛꯂꯛꯄꯗꯒꯤ ꯁꯪꯁꯗꯀꯤ ꯃꯤꯐꯝ ꯅꯨꯡꯊꯤꯜ ꯄꯨꯡ 2 ꯐꯥꯎꯕ ꯌꯩꯊꯣꯛꯈꯤꯕꯅꯤ꯫ ꯅꯦꯁꯅꯦꯜ ꯗꯦꯃꯣꯀ꯭ꯔꯦꯇꯤꯛ ꯑꯦꯂꯥꯌꯟꯁ, NDAꯒꯤ ꯄꯥꯔꯂꯤꯌꯥꯃꯦꯟꯇꯔꯤ ꯄꯥꯔꯇꯤꯒꯤ ꯆꯌꯣꯜ ꯈꯨꯗꯤꯡꯒꯤ ꯄꯥꯡꯊꯣꯛꯄ ꯃꯤꯐꯝ ꯃꯪꯒꯜ ꯃꯤꯁꯟ ꯉꯁꯤ ꯁꯪꯁꯗꯇ ꯄꯥꯡꯊꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯒ꯭ꯔꯤꯍ ꯃꯟꯇ꯭ꯔꯤ ꯑꯃꯤꯠ ꯁꯥꯍ, ꯉꯥꯛꯁꯦꯜ ꯃꯟꯇ꯭ꯔꯤ ꯔꯥꯖꯅꯥꯊ ꯁꯤꯡ ꯑꯃꯁꯨꯡ NDAꯒꯤ ꯂꯨꯆꯤꯡꯕ ꯀꯌꯥ ꯃꯤꯐꯝ ꯑꯗꯨꯗ ꯁꯔꯨꯛ ꯌꯥꯈꯤ꯫ BJPꯒꯤ MP Manoj ꯇꯤꯋꯥꯔꯤꯅ ꯍꯥꯏ, ꯉꯁꯤ ꯄꯥꯡꯊꯣꯛꯈꯤꯕ NDAꯒꯤ ꯃꯤꯐꯝ ꯑꯗꯨꯗ ꯚꯥꯔꯠꯀ ꯇꯣꯉꯥꯟ ꯇꯣꯉꯥꯟꯕ ꯂꯩꯕꯥꯛꯁꯤꯡꯒ ꯍꯧꯖꯤꯛ ꯂꯩꯅꯔꯤꯕ ꯐ꯭ꯔꯤ ꯇ꯭ꯔꯦꯗ ꯑꯦꯒ꯭ꯔꯤꯃꯦꯟꯠꯁꯤꯡꯒꯤ ꯃꯇꯥꯡꯗ ꯋꯥꯐꯝ ꯀꯌꯥ ꯈꯟꯅꯈꯤ꯫ ꯄꯥꯎꯃꯤꯁꯤꯡꯗ ꯋꯥ ꯉꯥꯡꯕꯗ ꯁ꯭ꯔꯤ ꯇꯤꯋꯥꯔꯤꯅ ꯍꯥꯏ, ꯂꯣꯛ ꯁꯚꯥꯗ ꯄꯨꯊꯣꯛꯀꯗꯕ Public Examinations Prevention of Unfair Means Act 2024 ꯃꯇꯥꯡꯗ ꯈꯟꯅꯅꯕ ꯗꯣꯜ ꯈꯨꯗꯤꯡꯃꯛꯅ ꯁꯔꯨꯛ ꯌꯥꯕꯤꯅꯕ ꯍꯥꯏꯈꯤ꯫ ꯑꯦꯌꯔ ꯏꯟꯗꯤꯌꯥꯒꯤ ꯏꯖꯤ ꯀꯅꯦꯛ ꯃꯣꯗꯦꯜꯒꯤ ꯃꯈꯥꯗ ꯍꯛꯊꯦꯡꯅꯅ ꯄꯟꯖꯥꯕꯇꯒꯤ ꯃꯥꯂꯦꯝꯒꯤ ꯑꯇꯩ ꯂꯩꯕꯥꯛ 27ꯇ ꯆꯠꯄ ꯌꯥꯕꯒꯤ ꯈꯨꯗꯣꯡꯆꯥꯕ ꯂꯩꯔꯒꯅꯤ꯫ ꯀꯦꯟꯗ꯭ꯔꯒꯤ ꯁꯤꯚꯤꯜ ꯑꯦꯚꯤꯌꯦꯁꯟ ꯃꯟꯇ꯭ꯔꯤ ꯔꯥꯝꯃꯣꯍꯟ ꯅꯥꯏꯗꯨꯅ ꯍꯥꯏ, ꯄꯦꯁꯦꯟꯖꯔ 1,50,000 ꯔꯣꯝ ꯃꯄꯥꯟ ꯂꯩꯕꯥꯛꯇ ꯆꯠꯅꯅꯕ ꯑꯃ꯭ꯔꯤꯠꯁꯔꯗꯒꯤ ꯗꯦꯜꯂꯤ ꯇꯥꯟꯅ ꯆꯠꯅꯔꯝꯃꯤ, ꯑꯗꯨꯕꯨ ꯍꯧꯖꯤꯛꯇꯤ ꯄꯟꯖꯥꯕꯇꯒꯤ ꯗꯥꯏꯔꯦꯛ ꯑꯣꯏꯅ ꯃꯄꯥꯟ ꯂꯩꯕꯥꯛꯁꯤꯡꯗ ꯆꯠꯄꯒꯤ ꯈꯨꯗꯣꯡꯆꯥꯕ ꯂꯩꯔꯦ꯫ ꯑꯦꯌꯔ ꯏꯟꯗꯤꯌꯥꯒꯤ ꯄꯦꯁꯦꯟꯖꯔꯁꯤꯡꯅ ꯃꯄꯥꯟ ꯂꯩꯕꯥꯛꯇ ꯆꯠꯇ꯭ꯔꯤꯉꯩꯒꯤ ꯃꯥꯡꯑꯣꯏꯅꯅ ꯗꯤꯖꯤ ꯖꯥꯇ꯭ꯔꯥꯗ ꯔꯦꯖꯤꯁꯇꯔ ꯇꯧꯕꯒꯤ ꯇꯉꯥꯏꯐꯗꯕ ꯂꯩ ꯍꯥꯏꯅꯁꯨ ꯃꯟꯇ꯭ꯔꯤꯅ ꯃꯈꯥ ꯇꯥꯅ ꯐꯣꯡꯗꯣꯛꯈꯤ꯫ ꯃꯙ꯭ꯌ ꯄ꯭ꯔꯗꯦꯁꯀꯤ ꯃꯨꯈ꯭ꯌ ꯃꯟꯇ꯭ꯔꯤ ꯗꯣꯛꯇꯔ ꯃꯣꯍꯟ ꯌꯥꯗꯕꯅ ꯚꯣꯄꯥꯜꯗ ꯍꯟꯗꯛ ꯅꯧꯅ ꯁꯦꯝꯒꯠꯄ ꯅꯤꯁꯥꯠꯄꯨꯔ ꯔꯦꯜꯋꯦ ꯁ꯭ꯇꯦꯁꯟ ꯉꯁꯤ ꯅꯨꯃꯤꯗꯥꯡꯋꯥꯏꯔꯝ ꯁꯪꯒꯥꯔꯒꯅꯤ꯫ ꯃꯔꯨꯑꯣꯏꯅ ꯆꯦꯟꯕ ꯔꯦꯜꯒꯥꯔꯤꯁꯤꯡ ꯃꯥꯜꯋꯥ ꯑꯦꯛꯁꯄ꯭ꯔꯦꯁ ꯑꯃꯁꯨꯡ ꯁꯣꯝꯅꯥ ꯖꯕꯜꯄꯨꯔ ꯑꯦꯛꯁꯄ꯭ꯔꯦꯁ ꯔꯦꯜꯋꯦ ꯁ꯭ꯇꯦꯁꯟ ꯑꯁꯤ ꯐꯥꯎꯗꯨꯅ ꯆꯠꯀꯅꯤ꯫ ꯅꯤꯁꯥꯠꯄꯨꯔꯥ, ꯆꯣꯂꯥ, ꯕꯥꯟꯄꯨꯔ, ꯑꯖꯣꯙ꯭ꯌꯥ ꯕꯥꯏꯄꯥꯁ ꯑꯁꯤꯅ ꯀꯥꯔꯣꯟꯗꯥꯒꯤ ꯑꯀꯣꯏꯕꯗ ꯂꯩꯕ ꯃꯤꯌꯥꯝꯒꯤ ꯆꯠꯊꯣꯛ ꯆꯠꯁꯤꯟꯗ ꯆꯥꯎꯅ ꯈꯨꯗꯣꯡꯆꯥꯕ ꯄꯤꯔꯒꯅꯤ꯫ ꯁ꯭ꯇꯦꯁꯟ ꯑꯁꯤꯗ ꯆꯠꯊꯣꯛ ꯆꯠꯁꯤꯟ ꯇꯧꯕꯗ ꯈꯨꯗꯣꯡꯆꯥꯅꯕ ꯑꯅꯧꯕ ꯔꯦꯜꯋꯦ ꯑꯣꯚꯔꯕ꯭ꯔꯤꯖꯁꯨ ꯁꯦꯝꯒꯠ ꯁꯥꯒꯠꯄꯒꯤ ꯊꯕꯛ ꯄꯥꯏꯈꯠꯂꯤ꯫ ꯏꯟꯗꯤꯌꯥ ꯃꯦꯠ ꯕꯤꯚꯥꯒꯅ ꯍꯥꯏꯔꯤ, ꯂꯥꯛꯂꯤꯕ ꯅꯨꯃꯤꯠ ꯈꯔꯅꯤ ꯑꯁꯤꯗ ꯃꯅꯤꯄꯨꯔ ꯌꯥꯎꯅ ꯑꯋꯥꯡ ꯅꯣꯡꯄꯣꯛ ꯔꯥꯖ꯭ꯌꯒꯤ ꯃꯐꯝ ꯑꯌꯥꯝꯕꯗ ꯑꯀꯟꯕ ꯅꯣꯡ ꯆꯨꯔꯕ ꯌꯥꯏ꯫ ꯕꯤꯚꯥꯒ ꯑꯁꯤꯅ ꯍꯥꯏ, ꯅꯣꯡꯆꯨꯞ ꯕꯦꯡꯒꯣꯜ, ꯁꯤꯛꯀꯤꯝ, ꯗꯦꯜꯂꯤ, ꯍꯔꯤꯌꯥꯅꯥ, ꯆꯥꯟꯗꯤꯒꯔ, ꯍꯤꯃꯥꯆꯜ ꯄ꯭ꯔꯗꯦꯁ, ꯃꯍꯥꯔꯥꯁꯇ꯭ꯔ, ꯎꯠꯇꯔꯥꯈꯟꯗ, ꯃꯙ꯭ꯌ ꯄ꯭ꯔꯗꯦꯁ, ꯀꯦꯔꯂꯥ, ꯃꯥꯍꯦ, ꯑꯟꯙ꯭ꯔ ꯄ꯭ꯔꯗꯦꯁꯀꯤ ꯃꯐꯝ ꯈꯔꯗ ꯉꯁꯤ ꯅꯣꯡ ꯆꯨꯔꯕ ꯌꯥꯏ꯫ ꯑꯃꯔꯣꯝꯗ ꯑꯁꯥꯝꯗ ꯍꯧꯖꯤꯛ ꯏꯁꯤꯡ ꯏꯆꯥꯎꯒꯤ ꯐꯤꯕꯝ ꯈꯔ ꯐꯒꯠꯂꯦ꯫ ꯑꯗꯨꯝ ꯑꯣꯏꯅꯃꯛ ꯔꯥꯖ꯭ꯌ ꯑꯁꯤꯒꯤ ꯖꯤꯂꯥ ꯇꯔꯨꯛꯇꯤ ꯍꯧꯖꯤꯛꯁꯨ ꯃꯈꯥ ꯇꯥꯅ ꯏꯁꯤꯡ ꯊꯨꯝꯖꯤꯟꯗꯨꯅ ꯂꯩꯕꯅ ꯏꯆꯥꯎꯒꯤ ꯑꯋꯥꯕ ꯃꯥꯌꯣꯛꯅꯔꯤ꯫ ꯏꯆꯥꯎ ꯑꯁꯤꯅ ꯈ꯭ꯋꯥꯏꯗꯒꯤ ꯍꯦꯟꯅ ꯁꯣꯛꯍꯜꯂꯕ ꯁꯤꯕꯁꯥꯒꯔ ꯖꯤꯂꯥꯗ ꯑꯣꯐꯤꯁꯤꯌꯦꯜꯁꯤꯡꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯇꯦꯡꯒ ꯂꯣꯏꯅꯅ ꯃꯤꯑꯣꯏ ꯀꯌꯥ ꯀꯟꯕꯒꯤ ꯊꯕꯛ ꯂꯦꯞꯇꯅ ꯆꯠꯊꯔꯤ꯫ ꯍꯧꯖꯤꯛ ꯐꯥꯎꯕꯗ ꯏꯆꯥꯎ ꯑꯁꯤꯅ ꯔꯥꯖ꯭ꯌ ꯑꯁꯤꯒꯤ ꯃꯤꯑꯣꯏ ꯂꯥꯈ 4 ꯍꯦꯟꯅ ꯁꯣꯛꯍꯟꯈ꯭ꯔꯦ꯫ ꯔꯥꯁꯇ꯭ꯔꯄꯇꯤ ꯗ꯭ꯔꯧꯄꯗꯤ ꯃꯨꯔꯃꯨꯅ ꯚꯥꯔꯠꯀꯤ ꯁꯔꯃꯤꯂꯥ ꯙꯟꯀꯔꯅ ꯀꯃꯟꯋꯦꯜꯊ ꯒꯦꯝꯁ 2026ꯀꯤ ꯅꯨꯄꯤꯒꯤ ꯁꯣꯠ ꯄꯨꯠ F57ꯗ ꯁꯅꯥꯒꯤ ꯇꯀꯃꯥꯟ ꯂꯧꯔꯛꯄꯗ ꯅꯨꯡꯉꯥꯏꯕ ꯐꯣꯡꯗꯣꯛꯂꯤ꯫ ꯄꯥꯎ ꯂꯣꯏꯖꯔꯦ꯫